Welcome to my channel. Channel ꯑꯁꯤꯕꯨ ꯌꯦꯡꯕꯤꯔꯤꯕ ꯈꯨꯗꯤꯡꯃꯛꯇ ꯗꯌꯥꯅꯟꯗ ꯀꯣꯟꯖꯤꯃꯝ ꯏꯀꯥꯏ ꯈꯨꯝꯅꯕ ꯎꯠꯆꯔꯤ꯫ ꯆꯦꯅꯦꯜ ꯑꯁꯤꯕꯨ ꯂꯥꯏꯛ, ꯁꯤꯌꯔ ꯑꯃꯁꯨꯡ ꯁꯕꯁꯀ꯭ꯔꯥꯏꯕ ꯇꯧꯕꯤꯔꯝꯃꯨ꯫ ꯉꯁꯤ ꯑꯩꯒꯤ ꯇꯣꯄꯤꯛ ꯄꯦꯔꯦꯟꯇꯤꯡ, ꯃꯃꯥ ꯃꯄꯥ ꯍꯥꯏꯕ ꯑꯁꯤꯒꯤ ꯃꯔꯝꯗꯅꯤ꯫ ꯇꯣꯄꯤꯛ ꯑꯁꯤ ꯅꯩꯅꯕ ꯍꯧꯗ꯭ꯔꯤꯉꯩꯗ ꯋꯥꯍꯪ ꯑꯃꯇꯪ ꯍꯥꯟꯅ ꯍꯪꯖꯔꯝꯒꯦ꯫ ꯃꯃꯥ ꯃꯄꯥ ꯍꯥꯏꯕꯁꯤꯕꯨ ꯀꯅꯥꯅꯣ? ꯃꯤꯌꯥꯝꯅ ꯂꯥꯏꯅ ꯂꯧꯕꯤꯔꯝꯕꯗꯤ ꯌꯥꯏ, ꯑꯗꯨꯕꯨ ꯑꯃꯨꯛꯇꯪꯗꯤ ꯅꯩꯅꯃꯤꯟꯅꯈꯤꯁꯤ꯫ ꯀꯔꯤꯒꯨꯝꯕ ꯑꯉꯥꯡ ꯑꯃ ꯄꯣꯛꯂꯒ ꯆꯥꯎꯅꯕ ꯌꯣꯛꯂꯕ ꯃꯇꯨꯡ ꯃꯌꯨꯝ ꯃꯀꯩ ꯄꯥꯜꯍꯜꯂꯒ ꯃꯗꯨ ꯃꯃꯥ ꯃꯄꯥ ꯍꯦꯛꯇ ꯑꯣꯏꯕ꯭ꯔꯥ? ꯃꯁꯤ ꯈꯛꯇꯅ ꯃꯃꯥ ꯃꯄꯥ ꯑꯣꯏꯕ ꯇꯥꯔꯒꯗꯤ ꯌꯣꯛꯆꯕꯤ ꯃꯃꯥ ꯃꯄꯥ ꯑꯗꯨꯗꯤ ꯀꯔꯤ ꯃꯤꯡꯊꯣꯟ ꯊꯣꯟꯒꯗꯒꯦ? ꯑꯗꯨꯒ ꯃꯃꯥ ꯃꯄꯥ ꯑꯅꯤꯃꯛ ꯂꯩꯈꯤꯗ꯭ꯔꯕ ꯃꯇꯨꯡ ꯃꯆꯦ ꯅꯠꯇ꯭ꯔꯒ ꯃꯌꯥꯝꯕ ꯑꯗꯨꯅ ꯃꯥꯒꯤ ꯃꯔꯦꯝꯈꯥꯛꯀꯤ ꯃꯅꯥꯎꯁꯤꯡꯕꯨ ꯀꯔꯤꯗ ꯁꯣꯏꯈꯤꯒꯗꯒꯦ ꯍꯥꯏꯗꯅ ꯋꯥꯅ ꯁꯦꯟꯅꯔꯤꯕ ꯃꯈꯣꯏ ꯑꯗꯨꯅ ꯀꯔꯤ ꯍꯥꯏꯒꯗꯧꯔꯤꯕꯅꯣ? ꯃꯃꯥ ꯃꯄꯥ ꯍꯥꯏꯕꯁꯦ ꯃꯤ ꯑꯃꯅ ꯃꯁꯥꯒꯤ ꯑꯣꯏꯖꯕ ꯊꯤꯗꯅ ꯀꯅꯥꯒꯨꯝꯕ ꯑꯃꯒꯤꯗꯃꯛ ꯀꯔꯤꯗ ꯁꯣꯏꯈꯤꯒꯗꯒꯦ ꯍꯥꯏꯗꯅ ꯁꯦꯟꯅꯔꯤꯕ ꯗꯥꯏꯇ ꯑꯗꯨꯕꯨ ꯑꯩꯈꯣꯏꯅ ꯃꯃꯥ ꯃꯄꯥ ꯍꯥꯏꯅ ꯈꯪꯅꯔꯤꯕꯗꯨꯅꯤ꯫ ꯍꯧꯖꯤꯛ ꯃꯅꯤꯄꯨꯔꯗ ꯃꯤ ꯍꯥꯠꯄ, ꯑꯣꯛꯇꯕ ꯂꯝꯆꯠ ꯆꯠꯄ, ꯍꯨꯔꯥꯟꯕ, ꯃꯤ ꯂꯂꯣꯟꯕ ꯃꯌꯥꯝ ꯑꯃ ꯊꯣꯛꯂꯛꯂꯤꯕꯁꯦ ꯃꯃꯥ ꯃꯄꯥ ꯑꯣꯏꯕꯁꯤꯡꯅ ꯃꯈꯣꯏꯒꯤ ꯗꯥꯏꯇ ꯑꯗꯨ ꯁꯣꯏꯔꯛꯄꯗꯒꯤꯅꯤ꯫ ꯑꯩꯈꯣꯏ ꯌꯨꯝ ꯑꯅꯤꯈꯛ ꯅꯩꯅꯗꯨꯅ ꯌꯦꯡꯃꯤꯟꯅꯁꯤ꯫ ꯅꯣꯡ ꯉꯥꯜꯂꯛꯄꯗ ꯏꯁꯧ ꯂꯥꯡꯂꯒ ꯍꯧꯒꯠꯂꯛꯄ ꯏꯃꯨꯡ, ꯃꯄꯥꯅ ꯅꯨꯃꯤꯠ ꯆꯨꯞꯄ ꯌꯨ ꯉꯥꯎꯔꯒ ꯍꯜꯂꯛꯂꯕ ꯃꯇꯨꯡ ꯌꯨꯝꯗ ꯍꯟꯖꯤꯜꯂꯒ ꯍꯤꯟꯖꯥꯡ ꯍꯥꯎꯇꯦ ꯍꯥꯏꯗꯨꯅ ꯅꯨꯄꯤ ꯐꯨꯕ, ꯃꯆꯥ ꯈꯠꯅꯕ ꯍꯧꯕ ꯏꯃꯨꯡ, ꯃꯃꯥ ꯑꯗꯨꯅ ꯅꯣꯡ ꯐꯨꯡ ꯉꯥꯟꯕꯗ ꯆꯥꯛ ꯉꯟ ꯆꯥꯔꯒ ꯌꯨꯝꯗꯒꯤ ꯊꯣꯛꯈ꯭ꯔꯒ ꯁꯣꯀꯥ ꯂꯒꯥꯎ ꯁꯥꯟꯅꯕ ꯃꯈꯩ ꯁꯥꯟꯅꯔꯒ ꯅꯨꯃꯤꯗꯥꯡ ꯋꯥꯏꯔꯝ ꯍꯜꯂꯛꯂꯒ ꯌꯨꯝꯒꯤ ꯊꯕꯛ ꯏꯪꯈꯥꯡ ꯅꯪꯗꯦ ꯍꯥꯏꯗꯨꯅ ꯏꯁꯧ ꯂꯥꯡꯂꯒ ꯃꯆꯥꯁꯤꯡꯕꯨ ꯐꯨꯔꯒ ꯆꯩꯔꯤꯕ ꯃꯈꯣꯏꯒꯤ ꯏꯃꯨꯡꯗꯒꯤ ꯊꯣꯛꯂꯛꯄ ꯑꯉꯥꯡꯁꯤꯡ ꯑꯗꯨꯒꯤ ꯋꯥꯈꯜꯂꯣꯟ ꯑꯗꯨ ꯀꯔꯤ ꯑꯣꯏꯔꯝꯕ ꯌꯥꯏ? ꯃꯁꯤꯅ ꯃꯔꯝ ꯑꯣꯏꯔꯒ ꯃꯈꯣꯏꯒꯤ ꯊꯃꯣꯏꯅꯨꯡꯗ ꯃꯃꯥ ꯃꯄꯥꯕꯨ ꯏꯀꯥꯏ ꯈꯨꯝꯅ ꯋꯥꯠꯂꯛꯀꯅꯤ꯫ ꯃꯃꯥ ꯃꯄꯥꯅ ꯑꯍꯜ ꯑꯣꯏꯔꯛꯂꯕ ꯃꯇꯝꯗ ꯌꯨꯝꯗꯒꯤ ꯇꯥꯟꯊꯣꯛꯅꯤꯡꯉꯛꯄ, ꯃꯈꯣꯏꯕꯨ ꯐꯨꯕ, ꯍꯥꯠꯇꯣꯛꯅꯤꯡꯕ ꯐꯥꯎꯕ ꯌꯥꯎꯔꯛꯀꯅꯤ꯫ ꯑꯗꯨꯒ ꯑꯃꯔꯣꯝꯗ ꯌꯦꯡꯕ ꯇꯥꯔꯒꯗꯤ, ꯑꯌꯨꯛ ꯉꯟꯅ ꯍꯧꯒꯠꯇꯨꯅ ꯃꯥꯒꯤ ꯅꯨꯄꯥꯅ ꯊꯕꯛ ꯆꯠꯄ, ꯂꯧꯕꯨꯛ ꯆꯠꯈꯤꯕ ꯃꯥꯏꯀꯩ ꯌꯦꯡꯖꯗꯨꯅ ꯏꯃꯨꯡꯕꯨ ꯂꯣꯏꯁꯤꯜꯂꯤꯕ ꯅꯨꯄꯤ, ꯃꯆꯥꯁꯤꯡꯕꯨ ꯉꯟꯅ ꯍꯧꯗꯣꯛꯂꯒ ꯂꯥꯏꯔꯤꯛ ꯂꯥꯏꯁꯨ ꯄꯥꯍꯟꯗꯨꯅ ꯋꯥꯔꯛ ꯋꯥꯇꯦꯝꯂꯤꯕ ꯃꯃꯥ, ꯅꯨꯃꯤꯗꯥꯡ ꯋꯥꯏꯔꯝꯗ ꯃꯄꯥꯅ ꯍꯜꯂꯛꯄ ꯃꯇꯝꯗ ꯃꯆꯥꯁꯤꯡꯒ ꯍꯔꯥꯎꯅ ꯂꯩꯃꯤꯟꯅꯕ ꯏꯃꯨꯡ, ꯃꯄꯥꯅ ꯆꯠꯈ꯭ꯔꯤꯉꯩꯗ ꯃꯆꯥꯕꯨ ꯀꯧꯁꯤꯟꯗꯨꯅ ꯄꯥꯎꯇꯥꯛ ꯄꯤꯗꯨꯅ ꯀꯔꯤꯗ ꯁꯣꯏꯈꯤꯒꯗꯒꯦ ꯍꯥꯏꯅ ꯁꯦꯟꯅꯔꯤꯕ ꯃꯃꯥ ꯑꯗꯨꯗꯒꯤ ꯊꯣꯛꯂꯛꯄ ꯃꯆꯥꯁꯤꯡ ꯑꯗꯣ, ꯃꯈꯣꯏ ꯑꯗꯨꯅ ꯃꯤꯀꯣꯛ ꯊꯣꯡꯕ ꯑꯣꯏꯗꯅ ꯀꯅꯥꯅ ꯑꯣꯏꯒꯅꯤ? ꯃꯈꯣꯏꯅ ꯑꯐꯕ ꯊꯕꯛ ꯇꯧꯔꯛꯀꯅꯤ, ꯃꯃꯥ ꯃꯄꯥꯕꯨ ꯏꯀꯥꯏ ꯈꯨꯝꯅꯗꯨꯅ ꯑꯍꯜ ꯑꯣꯏꯔꯛꯂꯕ ꯃꯇꯝꯗ ꯃꯈꯣꯏꯕꯨ ꯅꯨꯡꯁꯤꯅ ꯂꯣꯏꯅꯕꯤꯒꯅꯤ꯫ ꯃꯃꯥ ꯃꯄꯥꯅ ꯆꯩꯕꯗꯒꯤ ꯃꯈꯣꯏꯅ ꯇꯧꯊꯣꯔꯛꯄ ꯊꯕꯛ ꯑꯗꯨꯅ ꯍꯦꯟꯅ ꯑꯉꯥꯡꯁꯤꯡꯅ ꯂꯨꯝꯅ ꯂꯧꯏ ꯍꯥꯏꯕꯁꯦ ꯑꯩꯈꯣꯏ ꯀꯥꯎꯒꯨꯝꯁꯤ꯫ ꯑꯉꯥꯡ ꯑꯃꯒꯤ ꯑꯍꯥꯟꯕ ꯁ꯭ꯀꯨꯜꯗꯤ ꯌꯨꯝꯅꯤ ꯍꯥꯏꯅꯔꯤꯕꯅꯤ꯫ ꯑꯗꯨꯅ ꯌꯨꯝ ꯑꯁꯤꯗꯒꯤ ꯁꯦꯜꯐ ꯀꯣꯟꯐꯤꯗꯦꯟꯁ, ꯍꯥꯏꯕꯗꯤ ꯏꯁꯥꯅ ꯏꯁꯥꯕꯨ ꯊꯥꯖꯖꯕ, ꯍꯧꯅ ꯂꯣꯟꯆꯠ ꯈꯪꯕ, ꯗꯤꯁꯤꯄ꯭ꯂꯤꯟ, ꯊꯛꯁꯤ ꯈꯥꯁꯤ ꯑꯁꯤꯅꯆꯤꯡꯕ ꯃꯌꯥꯝ ꯑꯃ ꯌꯨꯝꯗꯒꯤ ꯇꯝꯂꯛꯀꯗꯕꯅꯤ꯫ ꯑꯉꯥꯡ ꯍꯥꯏꯕꯁꯦ ꯑꯄꯦꯠꯄ ꯂꯩꯈꯣꯝꯒ ꯄꯥꯡꯈꯛꯅꯤ ꯍꯥꯏꯅ ꯑꯩꯈꯣꯏꯅ ꯉꯥꯡꯅꯔꯤꯕꯗꯨꯅꯤ꯫ ꯃꯈꯣꯏꯅ ꯄꯤꯛꯂꯤꯉꯩꯗꯒꯤ ꯍꯧꯅ ꯁꯦꯝꯕ ꯃꯊꯧ ꯇꯥꯏ꯫ ꯃꯃꯥ ꯃꯄꯥ ꯍꯥꯏꯕꯁꯦ ꯃꯁꯥꯁꯤꯡꯒꯤꯗꯃꯛꯇꯗꯤ ꯁꯛꯌꯦꯜ ꯃꯤꯡꯁꯦꯜꯅꯤ꯫ ꯑꯩꯈꯣꯏꯅ ꯇꯧꯔꯤꯕ ꯊꯕꯛꯁꯤꯡꯁꯦ ꯑꯉꯥꯡꯁꯤꯡꯗ ꯃꯃꯤ ꯇꯥꯏ꯫ ꯑꯩꯅ ꯉꯁꯤ ꯍꯤꯡꯂꯤꯕ ꯄꯨꯟꯁꯤ ꯃꯍꯤꯡꯁꯤꯡꯁꯦ ꯏꯆꯥꯁꯤꯡꯒꯤꯗꯃꯛꯇꯗꯤ ꯍꯌꯦꯡꯒꯤ ꯋꯥꯔꯤ ꯅꯐꯝꯅꯤ꯫ Today our lifestyle is tomorrow our child's story. ꯑꯗꯨꯅ ꯑꯩꯈꯣꯏꯁꯦ ꯑꯩꯈꯣꯏꯒꯤ ꯏꯆꯥꯁꯤꯡꯗ ꯀꯝꯗꯧꯅ ꯎꯍꯟꯅꯤꯡꯕꯒꯦ ꯍꯥꯏꯕꯁꯦ ꯍꯧꯖꯤꯛ ꯑꯩꯈꯣꯏꯅ ꯍꯤꯡꯂꯤꯕ ꯄꯨꯟꯁꯤ ꯃꯍꯤꯡ ꯑꯗꯨꯒꯤ ꯃꯈꯥ ꯌꯥꯝꯅ ꯄꯣꯜꯂꯤ꯫ How will you define yourself to your child? ꯑꯗꯣꯝꯅ ꯑꯗꯣꯝꯒꯤ ꯏꯆꯥꯗ ꯀꯔꯝꯕ ꯃꯤꯠꯌꯦꯡꯗ ꯌꯦꯡꯍꯟꯅꯤꯡꯕꯒꯦ? ꯃꯃꯥ ꯃꯄꯥ ꯍꯥꯏꯕꯁꯦ ꯃꯁꯥꯁꯤꯡꯒꯤꯗꯃꯛꯇꯗꯤ ꯔꯣꯜ ꯃꯣꯗꯦꯜꯅꯤ꯫ ꯌꯨ ꯊꯛꯄ, ꯌꯨ ꯉꯥꯎꯕ, ꯏꯅꯥꯛ ꯈꯨꯟꯕ, ꯂꯥꯏꯔꯕ, ꯊꯕꯛ ꯀꯟꯅ ꯁꯨꯕ ꯅꯠꯇ꯭ꯔꯒ ꯁꯨꯅꯤꯡꯗꯕ ꯃꯄꯥ ꯈꯨꯗꯤꯡꯃꯛ ꯃꯆꯥꯁꯤꯡꯒꯤꯗꯃꯛꯇꯗꯤ ꯔꯣꯜ ꯃꯣꯗꯦꯜꯅꯤ꯫ ꯐꯤꯂꯝ ꯑꯃꯗ ꯍꯦꯔꯣꯅ ꯇꯧꯈꯤꯕ ꯑꯗꯨ ꯌꯦꯡꯂꯤꯕ ꯃꯤꯁꯤꯡ ꯑꯗꯨꯅ ꯃꯇꯧ ꯇꯝꯕꯒꯨꯝꯅ ꯑꯉꯥꯡꯁꯤꯡꯅ ꯃꯄꯥ ꯃꯄꯥꯒꯤ ꯇꯧꯔꯤꯕ ꯊꯕꯛ ꯑꯗꯨꯒꯤ ꯃꯇꯧ ꯇꯝꯃꯤ꯫ ꯃꯔꯝꯗꯤ ꯃꯃꯥ ꯃꯄꯥ ꯍꯥꯏꯕꯁꯦ ꯃꯈꯣꯏꯒꯤ ꯔꯣꯜ ꯃꯣꯗꯦꯜꯅꯤ, ꯍꯥꯏꯕꯗꯤ ꯍꯦꯔꯣ ꯑꯣꯏꯕ ꯃꯔꯝꯅ ꯃꯈꯣꯏꯅ ꯃꯇꯧ ꯇꯝꯃꯤ꯫ ꯍꯥꯏꯅꯕ ꯂꯩ, ꯑꯉꯥꯡ ꯌꯦꯡꯂꯒ ꯏꯃꯨꯡ ꯑꯗꯨꯒꯤ ꯂꯝꯆꯠ ꯈꯪꯉꯤ꯫ ꯑꯗꯨꯅ ꯑꯉꯥꯡꯒꯤ ꯃꯃꯥꯡꯗ ꯇꯧꯔꯤꯕ ꯊꯕꯛ ꯈꯨꯗꯤꯡꯃꯛ, ꯋꯥꯉꯥꯡ ꯁꯉꯥꯡ, ꯊꯧꯒꯜꯂꯣꯟ, ꯊꯛꯁꯤ ꯈꯥꯁꯤ ꯈꯨꯗꯤꯡꯃꯛ ꯑꯉꯥꯡꯁꯤꯡꯗ ꯃꯃꯤ ꯇꯥꯏ꯫ ꯁ꯭ꯀꯨꯜꯗ ꯑꯦꯛꯖꯥꯝ ꯍꯥꯏꯗꯣꯔꯛꯄꯗ ꯐꯦꯜ ꯑꯣꯏꯔꯛꯄ, ꯑꯣꯖꯥꯁꯤꯡꯅ ꯑꯉꯥꯡ ꯑꯗꯨ ꯍꯣꯝꯋꯥꯔꯛ ꯇꯧꯔꯛꯇꯦ ꯍꯥꯏꯗꯨꯅ ꯐꯨꯔꯛꯄ, ꯃꯤꯒꯤ ꯃꯃꯥꯡꯗ ꯑꯉꯥꯡ ꯑꯃ ꯅꯝꯕꯔ 4 ꯆꯥꯔꯦ ꯐꯥꯔꯦ, ꯅꯨꯄꯤꯗ ꯀꯥꯔꯟ ꯇꯥꯔꯝꯃꯤ ꯍꯥꯏꯕꯅꯆꯤꯡꯕ ꯊꯣꯛꯂꯛꯂꯤꯕꯁꯤꯡ ꯑꯁꯦ, ꯃꯁꯤ ꯃꯃꯥ ꯃꯄꯥꯒꯤ ꯗꯥꯏꯇ ꯑꯗꯨ ꯋꯥꯠꯂꯦ ꯍꯥꯏꯅ ꯇꯥꯛꯄꯅꯤ꯫ ꯃꯈꯣꯏꯒꯤ ꯗꯥꯏꯇ ꯑꯗꯨ ꯆꯨꯝꯗꯦ ꯍꯥꯏꯅ ꯃꯤꯌꯥꯝꯅ ꯐꯣꯡꯗꯣꯛꯄꯅꯤ꯫ ꯃꯃꯥ ꯃꯄꯥ ꯑꯗꯨ ꯂꯥꯏꯔꯤꯛ ꯍꯩꯕ ꯍꯩꯇꯕꯒꯤ ꯋꯥꯐꯝ ꯅꯠꯇꯦ꯫ ꯃꯆꯥꯅ ꯂꯥꯏꯔꯤꯛ ꯄꯥꯏꯔꯤꯉꯩ ꯃꯆꯥꯒꯤ ꯃꯅꯥꯛꯇ ꯐꯝꯗꯨꯅ ꯁꯪꯂꯤꯕꯤ ꯃꯃꯥ, ꯃꯆꯥꯅ ꯆꯠꯊꯣꯛꯈꯤꯕ ꯃꯇꯝꯗ ꯀꯅꯥꯒ ꯄꯨꯟꯈꯤ, ꯀꯅꯥꯒ ꯆꯠꯃꯤꯟꯅꯈꯤ, ꯀꯗꯥꯏꯗ ꯆꯠꯂꯨꯏ, ꯀꯔꯤ ꯆꯥꯔꯛꯏ, ꯀꯔꯤ ꯇꯧꯔꯤ ꯍꯥꯏꯕꯅꯆꯤꯡꯕ ꯍꯪꯗꯨꯅ ꯃꯆꯥꯁꯤꯡꯕꯨ ꯀꯨꯞꯁꯦꯟ ꯁꯦꯟꯅꯔꯤꯕ ꯑꯗꯨꯒꯨꯝꯕ ꯃꯃꯥ ꯃꯄꯥꯒꯤ ꯃꯆꯥꯁꯤꯡꯅ ꯀꯩꯗꯧꯅꯨꯡꯗ ꯁꯣꯏꯔꯣꯏ꯫ ꯃꯆꯥꯁꯤꯡꯕꯨ ꯆꯩꯕ ꯃꯇꯝꯗ, ꯋꯥꯔꯛꯄ ꯃꯇꯝꯗ, "ꯅꯄꯨꯟꯁꯤꯗꯣ ꯃꯤꯅꯥꯏ ꯑꯣꯏꯒꯅꯤ, ꯅꯊꯤꯕꯣꯡꯗ ꯆꯥꯕ ꯑꯣꯏꯅ ꯇꯧꯔꯗꯅ" ꯍꯥꯏꯕ ꯋꯥꯍꯩ ꯋꯥꯇꯥ ꯐꯖꯗꯕ ꯈꯣꯟ ꯁꯤꯖꯤꯟꯅꯗꯨꯅ ꯋꯥꯔꯛꯂꯤꯕ ꯃꯆꯥꯁꯤꯡ ꯑꯗꯨꯒꯤ ꯁꯦꯜꯐ ꯀꯣꯟꯐꯤꯗꯦꯟꯁ ꯋꯥꯠꯇꯨꯅ ꯃꯤꯃꯥꯡ ꯊꯣꯛꯄ ꯉꯝꯃꯣꯏ꯫ ꯑꯗꯨꯒ ꯃꯃꯥ ꯃꯄꯥ ꯅꯨꯡꯁꯤꯕꯒꯤ ꯆꯥꯡꯁꯨ ꯃꯈꯣꯏꯗ ꯋꯥꯠꯂꯛꯀꯅꯤ꯫ ꯍꯧꯖꯤꯛ ꯑꯩꯈꯣꯏꯅ ꯊꯥꯈꯤꯕ ꯃꯔꯨ ꯍꯌꯦꯡ ꯂꯣꯛꯀꯅꯤ ꯍꯥꯏꯕꯁꯦ ꯀꯥꯎꯒꯅꯨ꯫ ꯑꯗꯨꯅ ꯑꯩꯈꯣꯏꯅ ꯍꯧꯖꯤꯛ ꯏꯆꯥꯁꯤꯡꯗ ꯇꯧꯈꯤꯕ ꯑꯗꯣ ꯃꯔꯨ ꯍꯨꯟꯕꯅꯤ꯫ ꯑꯩꯈꯣꯏꯅ ꯑꯍꯜ ꯑꯣꯏꯔꯒ ꯃꯈꯣꯏꯅ ꯑꯃꯨꯛ ꯑꯩꯈꯣꯏꯗ ꯎꯠꯂꯛꯂꯤꯕ ꯊꯧꯒꯜꯂꯣꯟ ꯑꯗꯨꯅ ꯑꯩꯈꯣꯏꯅ ꯃꯍꯩ ꯂꯣꯛꯄꯅꯤ꯫ ꯑꯉꯥꯡꯁꯤꯡꯅ ꯋꯥ ꯍꯥꯏꯕ ꯇꯥꯕꯤꯌꯨ, ꯃꯈꯣꯏꯗ ꯁꯦꯜꯐ ꯀꯣꯟꯐꯤꯗꯦꯟꯁ ꯍꯦꯟꯒꯠꯂꯛꯀꯅꯤ꯫ ꯑꯩꯈꯣꯏꯒꯤ ꯃꯩꯇꯩꯒꯤ ꯆꯠꯅꯕꯤ ꯑꯃ, ꯑꯍꯜꯅ ꯍꯥꯏꯈ꯭ꯔꯒꯗꯤ ꯂꯣꯏꯔꯦ ꯍꯥꯏꯕ ꯑꯁꯤꯒꯤ ꯋꯥꯈꯜꯂꯣꯟ ꯊꯥꯗꯣꯛꯄꯤꯁꯤ꯫ ꯑꯉꯥꯡꯅ ꯍꯥꯏꯔꯛꯄ ꯑꯣꯏꯔꯕꯁꯨ ꯑꯐꯕ ꯑꯣꯏꯔꯕꯗꯤ ꯂꯧꯁꯤꯟꯃꯤꯟꯅꯁꯤ, ꯐꯠꯇꯕ ꯑꯣꯏꯔꯒꯅ ꯅꯪꯅ ꯍꯥꯏꯔꯛꯂꯤꯕ ꯑꯗꯣ ꯃꯁꯤꯗ ꯁꯣꯏꯔꯦ ꯍꯥꯏꯗꯅ ꯃꯈꯣꯏꯕꯨ ꯇꯥꯛꯄꯤꯁꯤ꯫ ꯑꯉꯥꯡꯁꯤꯡꯕꯨ ꯏꯀꯥꯏ ꯈꯨꯝꯅꯕꯤꯌꯨ꯫ ꯑꯩꯈꯣꯏꯅ ꯑꯩꯈꯣꯏꯒꯤ ꯏꯆꯥꯁꯤꯡꯗꯒꯤ ꯑꯩꯈꯣꯏꯕꯨ ꯏꯀꯥꯏ ꯈꯨꯝꯅꯕ ꯄꯥꯝꯕ ꯑꯗꯨꯒꯨꯝꯗꯅ ꯑꯩꯈꯣꯏꯒꯤ ꯏꯆꯥꯁꯤꯡꯅꯁꯨ ꯃꯈꯣꯏꯕꯨ ꯏꯀꯥꯏ ꯈꯨꯝꯅꯕ ꯄꯥꯝꯃꯤ꯫ ꯑꯩꯈꯣꯏꯅ ꯃꯈꯣꯏꯕꯨ ꯏꯀꯥꯏ ꯈꯨꯝꯅꯕꯤꯔꯕ ꯃꯈꯩ ꯃꯈꯣꯏꯒꯤ ꯕꯤꯍꯦꯕꯤꯌꯔ, ꯀꯦꯔꯦꯛꯇꯔ, ꯍꯥꯏꯕꯗꯤ ꯃꯈꯣꯏꯒꯤ ꯂꯝꯆꯠ ꯁꯥꯖꯠꯇ ꯑꯐꯕ ꯑꯣꯏꯔꯛꯀꯅꯤ, ꯄꯨꯟꯁꯤꯗ ꯃꯥꯏ ꯄꯥꯛꯄ ꯍꯦꯟꯒꯠꯂꯛꯀꯅꯤ꯫ ꯑꯗꯣꯝꯅ ꯑꯉꯥꯡ ꯑꯣꯏꯔꯤꯉꯩ ꯃꯇꯝꯗ ꯑꯗꯣꯝꯒꯤ ꯏꯄꯥꯁꯤꯡꯗ ꯍꯥꯏꯗꯣꯛꯄ ꯉꯝꯗꯕ, ꯍꯥꯏꯗꯤ ꯍꯥꯏꯅꯤꯡꯕ ꯋꯥꯍꯩ ꯃꯌꯥꯝ ꯑꯃ ꯂꯩꯔꯝꯒꯅꯤ꯫ "ꯑꯩꯒꯤ ꯏꯄꯥꯗꯣ ꯑꯗꯨꯝꯅ ꯇꯧꯕꯤꯔꯒꯗꯤ ꯑꯩꯉꯣꯟꯗ ꯐꯒꯅꯤ" ꯍꯥꯏꯅ ꯈꯟꯖꯕ ꯃꯌꯥꯝ ꯑꯃ ꯂꯩꯔꯝꯒꯅꯤ꯫ ꯑꯗꯨꯒꯨꯝꯗꯅ ꯑꯩꯈꯣꯏꯒꯤ ꯏꯆꯥꯁꯤꯡꯅꯁꯨ ꯑꯩꯈꯣꯏꯗ ꯃꯈꯣꯏꯅ ꯍꯥꯏꯗꯣꯛꯄ ꯉꯝꯗꯕ ꯀꯌꯥ ꯑꯃ ꯂꯩ ꯍꯥꯏꯕꯁꯦ ꯀꯥꯎꯒꯅꯨ꯫ ꯑꯗꯨꯅ ꯑꯩꯈꯣꯏꯒꯤ ꯏꯆꯥꯁꯤꯡꯅ ꯀꯔꯤ ꯄꯥꯝꯂꯤꯕꯒꯦ ꯍꯥꯏꯕꯗꯨ ꯈꯪꯂꯒ ꯑꯩꯈꯣꯏꯅ ꯃꯗꯨꯗ ꯊꯕꯛ ꯇꯧꯁꯤ꯫ ꯃꯃꯥ ꯃꯄꯥ ꯍꯥꯏꯕꯁꯤ ꯌꯣꯠꯁꯕꯤ ꯃꯈꯣꯡ ꯑꯍꯨꯝꯒꯨꯝꯕꯅꯤ꯫ ꯃꯈꯣꯏꯅ ꯆꯐꯨ ꯑꯃꯕꯨ ꯃꯊꯛꯇ ꯊꯥꯡꯒꯠꯂꯦ ꯍꯥꯏꯔꯒ ꯃꯈꯥꯗ ꯃꯩ ꯆꯥꯛꯍꯜꯂꯒ ꯆꯥꯛ ꯊꯣꯡꯕ ꯃꯇꯝꯗ ꯆꯐꯨ ꯑꯗꯨꯗ ꯆꯥꯛ ꯑꯣꯏꯔꯛꯏ꯫ ꯑꯗꯨꯒꯨꯝꯗꯅ ꯑꯩꯈꯣꯏꯅꯁꯨ ꯑꯩꯈꯣꯏꯒꯤ ꯏꯆꯥꯁꯤꯡ ꯑꯁꯦ ꯑꯩꯈꯣꯏꯒꯤ ꯏꯊꯛꯇ ꯊꯥꯡꯒꯠꯄꯤꯔꯦ ꯍꯥꯏꯔꯒ, ꯑꯩꯈꯣꯏꯒꯤ ꯃꯤꯠꯀꯤ ꯃꯃꯥꯡꯗ ꯊꯝꯃꯦ ꯍꯥꯏꯔꯒ, ꯃꯈꯣꯏꯗ ꯑꯐꯕ ꯋꯥꯍꯩ ꯍꯥꯏꯔꯒ, ꯑꯩꯈꯣꯏꯅ ꯇꯧꯊꯣꯔꯛꯄ ꯊꯕꯛꯁꯤꯡ ꯑꯗꯨꯅ ꯃꯈꯣꯏꯗ ꯃꯄꯨꯛꯅꯤꯡ ꯊꯧꯒꯠꯄ ꯑꯣꯏꯍꯜꯂꯒ ꯑꯐꯕ ꯃꯤ ꯍꯥꯏꯕꯗꯨ ꯑꯣꯏꯔꯛꯀꯗꯧꯔꯤꯕꯅꯤ꯫ ꯅꯤꯡꯁꯤꯡꯕꯤꯌꯨ, ꯃꯃꯥ ꯃꯄꯥ ꯍꯥꯏꯕꯁꯦ ꯑꯔꯥꯏꯕ ꯅꯠꯇꯦ꯫ ꯅꯦꯄꯣꯂꯤꯌꯟ ꯕꯣꯅꯥꯄꯥꯔꯠꯅ ꯑꯁꯨꯝꯅ ꯍꯥꯏꯔꯝꯃꯤ, "ꯑꯩꯉꯣꯟꯗ ꯑꯐꯕ ꯃꯃꯥ ꯑꯃ ꯄꯤꯌꯨ, ꯄ꯭ꯔꯤꯊꯤꯕꯤ ꯖꯣꯏ ꯇꯧꯒꯦ꯫" ꯃꯃꯥ ꯃꯄꯥ ꯍꯥꯏꯕ ꯑꯁꯤꯅ ꯃꯔꯝ ꯑꯣꯏꯔꯦ ꯍꯥꯏꯔꯒ ꯑꯉꯥꯡ ꯑꯃꯒꯤ ꯄꯨꯟꯁꯤꯗ ꯃꯥꯏ ꯄꯥꯛꯄꯒꯤ ꯈꯣꯡ ꯊꯥꯡꯒꯅꯤ ꯍꯥꯏꯕꯁꯦ ꯑꯩꯈꯣꯏ ꯀꯥꯎꯔꯣꯏꯗꯕꯅꯤ꯫ ꯑꯗꯨꯅ ꯅꯤꯡꯁꯤꯡꯕꯤꯌꯨ, parenting is a permanent job without salary꯫ ꯑꯗꯨꯒ ꯑꯉꯥꯡꯁꯥ, ꯑꯩꯅ ꯅꯈꯣꯏꯗ ꯍꯥꯏꯅꯤꯡꯕ ꯋꯥꯐꯝ ꯑꯃ ꯍꯥꯏꯔꯒꯗꯤ, ꯅꯃꯥ ꯅꯄꯥꯕꯨ ꯏꯀꯥꯏ ꯈꯨꯝꯅꯧ꯫ ꯃꯃꯥ ꯃꯄꯥꯕꯨ ꯏꯀꯥꯏ ꯈꯨꯝꯅꯔꯤꯕ ꯃꯍꯥꯛ ꯑꯗꯨꯅ ꯄꯨꯟꯁꯤ ꯅꯨꯡꯁꯥꯡꯅ ꯑꯃꯁꯨꯡ ꯃꯤꯒꯤ ꯏꯀꯥꯏ ꯈꯨꯝꯅꯕ ꯐꯪꯅ ꯍꯤꯡꯏ꯫ ꯃꯈꯣꯏꯒꯤ ꯍꯥꯏꯕ ꯏꯟꯕ ꯍꯥꯏꯕ ꯑꯁꯤꯅ ꯃꯥꯏ ꯄꯥꯛꯄꯒꯤ ꯂꯝꯕꯤ ꯑꯃ ꯑꯣꯏ꯫ ꯑꯗꯨꯒ ꯃꯄꯥ ꯑꯣꯏꯕꯁꯥ, ꯅꯆꯥꯁꯤꯡꯕꯨ ꯈꯠꯅꯅꯕ ꯀꯥꯏꯍꯧꯒꯅꯨ꯫